ꯕꯥꯏ, ꯖꯦꯛꯀꯤ ꯕꯥꯔꯗꯦꯅꯦ, ꯆꯥ ꯄꯝꯃꯒꯦ꯫" "ꯌꯥꯏ, ꯌꯨꯝꯁꯤꯗꯒ ꯂꯩꯅꯤꯡꯗ꯭ꯔꯕꯅ ꯂꯣꯏꯔꯦ꯫ ꯅꯣꯏ ꯌꯨꯝꯗꯨꯗ ꯑꯩꯒꯤ ꯀꯥ ꯑꯃ ꯄꯤꯔꯣ꯫" "ꯌꯥꯏ, ꯄꯤꯔꯒꯦ꯫ ꯚꯔꯥꯗꯤ ꯈꯔ ꯆꯥꯎꯅꯤ, ꯗꯤꯄꯣꯖꯤꯠꯇꯤ 2 ꯂꯥꯈ ꯑꯣꯏꯅꯤ꯫ ꯅꯄꯥ ꯔꯟꯕꯤꯗ ꯍꯥꯏꯌꯨ꯫" "ꯅꯪꯅ ꯄꯤ ꯉꯝꯗ꯭ꯔꯁꯨ ꯅꯄꯥ ꯔꯥꯝꯗ ꯍꯥꯏꯕꯤꯒꯦ꯫ ꯌꯥꯔꯦ, ꯊꯝꯃꯣ, ꯉꯥꯏꯍꯥꯛ ꯂꯩꯔ ꯂꯥꯛꯀꯦ꯫" "ꯍꯧꯖꯤꯛ ꯂꯥꯛꯄ ꯀꯩꯗꯧꯒꯦ?" "ꯉꯥꯏꯍꯥꯛꯇ ꯄꯣꯊꯥꯈꯤꯒꯦ꯫" "ꯅꯌꯨꯝꯗ ꯂꯩꯅꯤꯡꯗ꯭ꯔꯦꯁꯨ ꯍꯥꯏ, ꯁꯤꯗ ꯄꯣꯊꯥꯔꯨ ꯂꯥꯎ꯫" "ꯌꯥꯔꯦ, ꯌꯥꯔꯦ, ꯑꯩ ꯊꯕꯛ ꯂꯩ꯫" "ꯀꯩ ꯊꯕꯛ?" "ꯑꯁ, ꯈꯪꯈ꯭ꯔ ꯄꯣꯠꯅꯤ꯫ ꯑꯩꯅ ꯈꯪꯍꯟꯅꯤꯡꯗ꯭ꯔꯗꯤ ꯅꯪꯁꯨ ꯀꯣꯛ ꯇꯨꯃꯤꯟ ꯂꯩꯌꯨ꯫" "ꯀꯩꯅꯣ ꯍꯥꯏꯁꯤꯕꯣ?" "ꯐꯣꯟ ꯋꯥꯔꯤ ꯉꯥꯏꯍꯥꯛꯇ ꯁꯥꯟꯅꯈꯤꯒꯦ꯫" "ꯑꯁ, ꯋꯦꯇꯤꯡ ꯂꯥꯛꯑꯦ ꯚꯥꯏ, ꯊꯝꯃꯣ꯫" "ꯑꯣ ꯅꯣ, ꯊꯝꯈ꯭ꯔꯦ꯫ ꯚꯥꯞ ꯂꯥꯟꯅ ꯑꯃꯨꯛ ꯈꯜꯂꯝꯃꯅꯤꯗꯣ꯫" "ꯑꯦ, ꯅꯨꯄꯤꯒ ꯀꯣꯏꯔꯕꯣ ꯅꯪ?" "ꯀꯣꯏꯔ ꯀꯩꯗꯧꯔꯒꯦ?" "ꯅꯠꯇꯦꯗ, ꯌꯥꯝ ꯃꯥꯟꯗꯕ ꯍꯥꯏꯇꯥꯔꯦ꯫" "ꯑꯩꯅ ꯅꯨꯄꯤ ꯀꯣꯏꯕꯗ ꯅꯉꯣꯟꯗ ꯁꯨꯝ ꯍꯥꯏꯒꯗ꯭ꯔꯣ?" "ꯑꯩ ꯀꯩꯁꯨ ꯅꯨꯄꯤꯗꯣ ꯃꯨꯟꯕꯤꯔꯣꯏꯀꯣ, ꯁꯔꯨꯛ ꯈꯥꯟ꯫" "ꯍꯣ, ꯌꯥꯔꯦ, ꯁꯜꯃꯥꯟ ꯈꯥꯟ, ꯆꯨꯞ ꯌꯨꯡꯉ ꯂꯩꯔꯣ ꯅꯪꯗꯤ ꯑꯗꯨꯝ꯫ ꯊꯝꯃꯣ꯫" ꯑꯅꯤꯗꯨ ꯅꯣꯛꯃꯤ ꯅꯣꯛꯃꯤ ꯐꯣꯟ ꯊꯝꯅꯈ꯭ꯔꯦ꯫ ꯔꯣꯖꯔꯁꯨ ꯃꯥꯒꯤ ꯖꯤꯑꯦꯐꯇ ꯀꯣꯜ ꯇꯧꯗꯨꯅ ꯉꯥꯏꯍꯥꯛ ꯋꯥꯔꯤ ꯁꯥꯟꯅꯔꯝꯃꯤ꯫ ꯔꯣꯁꯅꯤꯁꯨ ꯍꯟꯗꯛ ꯃꯆꯥꯅ ꯅꯨꯄꯤꯒ ꯐꯣꯟꯗ ꯋꯥꯔꯤ ꯁꯥꯟꯅꯕ ꯇꯣꯏꯅ ꯇꯥꯔꯝꯃꯤ꯫ ꯃꯃꯥ ꯃꯆꯥꯗꯣ ꯆꯥꯛꯈꯨꯝꯗ ꯋꯥꯔꯤ ꯁꯥꯟꯅꯔꯤ꯫ "ꯏꯕꯦꯝꯃ, ꯅꯧꯄꯥꯅ ꯈꯪꯅꯔꯤꯕ ꯅꯨꯄꯤꯁꯦ ꯀꯅꯥꯅꯣ ꯀꯔꯤꯅꯣ ꯊꯤꯗꯣꯛꯅꯕ ꯇꯧꯁꯤ꯫ ꯃꯥꯏ ꯑꯕꯦꯝ ꯍꯥꯏꯕꯤ ꯂꯥꯏꯍꯣꯔꯤꯒꯨꯝꯕꯤ ꯑꯣꯏꯔꯝꯂꯗꯤ ꯏꯃꯥꯗꯤ ꯃꯥꯡꯖꯔꯦ꯫" "ꯏꯃꯥ, ꯌꯥꯔꯦ ꯅꯪꯃꯁꯨ꯫ ꯑꯗꯨꯏ ꯁꯔꯨꯛ ꯅꯆꯥ ꯐꯣꯔ ꯆꯥꯕꯁꯦ ꯑꯁꯤ ꯑꯣꯏꯅ ꯁꯦꯟꯅꯧ꯫ ꯑꯇꯣꯝꯕꯒꯤꯗꯤ ꯀꯩꯁꯨ ꯋꯥꯔꯨꯅꯨ꯫ ꯃꯥꯅ ꯈꯪꯅ ꯏꯃꯨꯡꯁꯤꯗ ꯃꯧ ꯑꯣꯏꯕꯗ ꯆꯥꯅꯗꯧꯕ ꯄꯨꯖꯔꯛꯁꯅꯤ꯫" "ꯍꯩ, ꯍꯧꯖꯤꯛꯀꯥꯟ ꯅꯨꯄꯤ ꯃꯆꯥꯁꯤꯡꯁꯦ ꯊꯥꯏꯅꯒ ꯃꯥꯟꯅꯗ꯭ꯔꯦꯅꯦ꯫ ꯑꯗꯨꯅ ꯆꯦꯛꯁꯤꯟꯗ ꯌꯥꯗꯦꯅꯦ ꯅꯪꯕꯣ꯫" "ꯑꯗꯨꯕꯨ ꯍꯥꯏꯋꯥꯅꯤ, ꯑꯃꯕꯨ ꯑꯣꯏꯔꯦ ꯑꯃꯕꯨ ꯑꯣꯏꯔꯦ, ꯅꯆꯥꯅ ꯅꯨꯡꯁꯤ ꯄꯥꯝꯃꯤꯅ ꯄꯨꯔꯛꯇꯣꯔꯤꯕꯅꯤ꯫ ꯏꯃꯥꯁꯨ ꯑꯍꯜ ꯃꯧ ꯑꯣꯏꯔꯕꯅꯤ, ꯍꯦꯛ ꯐꯥꯗꯣꯛꯎ, ꯃꯣꯏꯁꯨ ꯑꯗꯨꯝ ꯐꯖꯔꯛꯀꯅꯤ꯫" "ꯑꯍꯜ ꯑꯣꯏꯕ ꯅꯈꯣꯏꯅ ꯐꯠꯇ꯭ꯔꯗꯤ ꯃꯧꯅ ꯀꯃꯥꯏꯅ ꯐꯠꯂꯛꯇꯣꯏꯅꯣ? ꯌꯨꯝ ꯑꯃꯗ ꯃꯧ ꯐꯠꯇꯦ, ꯃꯧ ꯐꯠꯇꯦ ꯍꯥꯏꯁꯦ ꯊꯤꯒꯠꯂꯨꯔꯗꯤ ꯑꯅꯝꯕꯅ ꯃꯅꯦꯝ ꯃꯀꯨ ꯒ꯭ꯌꯥꯟ ꯇꯥꯗꯕꯒꯤ ꯍꯦꯛꯇ ꯑꯣꯏꯔꯝꯃꯤ꯫" ꯃꯆꯥꯅ ꯆꯩꯍꯠꯄꯗꯒꯤ ꯔꯣꯁꯅꯤꯁꯨ ꯃꯈꯥ ꯇꯥꯖꯗ꯭ꯔꯦ꯫ ꯉꯥꯏꯍꯥꯛ ꯂꯩꯔꯒ ꯔꯣꯖꯔꯗꯨ ꯖꯦꯛꯀꯤ ꯕꯥꯔꯗꯦꯒꯤ ꯆꯥꯛ ꯆꯥꯅꯕ ꯂꯥꯛꯑꯝꯃꯤ꯫ ꯃꯌꯥꯝꯗꯨ ꯍꯔꯥꯎ ꯍꯔꯥꯎ ꯆꯥꯃꯤꯟ ꯊꯛꯃꯤꯟꯅꯔꯒ ꯋꯥꯔꯤ ꯋꯥꯇꯥꯏ ꯉꯥꯏꯍꯥꯛ ꯑꯃꯨꯛ ꯁꯥꯟꯅꯔꯝꯃꯤ꯫ ꯃꯥꯒꯤ ꯃꯥꯒꯤ ꯃꯊꯧ ꯆꯤꯟꯅꯕ ꯉꯥꯛꯇꯅꯤꯅ ꯖꯦꯀꯣꯕ ꯑꯃꯗꯤ ꯔꯣꯖꯔꯁꯨ ꯇꯣꯏꯅ ꯋꯥꯔꯤ ꯋꯥꯇꯥꯏ ꯁꯥꯟꯅꯕ ꯐꯪꯂꯝꯗꯦ꯫ ꯑꯣꯐꯤꯁꯇ ꯖꯦꯀꯣꯕꯅ ꯆꯠꯂꯒ ꯈꯟꯅ ꯅꯩꯅꯕ ꯈꯛ ꯅꯠꯇꯅ꯫ ꯍꯧꯖꯤꯛꯇꯤ ꯖꯦꯀꯣꯕꯁꯨ ꯔꯣꯖꯔꯁꯨ ꯆꯍꯤꯗꯨ ꯑꯉꯥꯡ ꯑꯣꯏꯗ꯭ꯔꯦ꯫ ꯍꯥꯏꯅ ꯍꯥꯏꯅ ꯔꯣꯖꯔꯗꯤ ꯅꯨꯄꯤ ꯈꯪꯅꯕ ꯂꯩꯈ꯭ꯔꯦ꯫ ꯃꯔꯨꯞꯅ ꯅꯨꯄꯤ ꯅꯍꯥꯗ ꯏꯟꯇꯔꯦꯁ ꯂꯩꯔꯁꯨ ꯖꯦꯀꯣꯕꯇꯤ ꯄꯨꯔꯥ ꯁꯥꯙꯨ ꯑꯃꯗ ꯂꯩꯔꯝꯃꯤ꯫ ꯀꯩꯁꯨ ꯑꯗꯣꯝꯗ ꯋꯥꯈꯜ ꯊꯝꯖꯤꯜꯂꯨꯗꯦ꯫ ꯑꯗꯨꯅ ꯃꯁꯥꯗ ꯏꯊꯛ ꯏꯔꯥꯡ ꯍꯥꯏꯕꯗꯨ ꯌꯥꯎꯔꯨꯗꯦ꯫ ꯏꯔꯥꯡ ꯈꯔ ꯄꯥꯝꯕ ꯔꯣꯖꯔꯗꯨ ꯃꯥꯒꯤ ꯖꯤꯑꯦꯐ ꯎꯅꯕ ꯅꯨꯃꯤꯠꯅꯤ꯫ ꯆꯍꯤꯁꯨ ꯑꯉꯥꯡ ꯑꯣꯏꯗ꯭ꯔꯦ ꯍꯥꯏꯕꯕꯨ ꯃꯤ ꯎꯁꯤꯠꯇꯕꯗꯤ ꯍꯧꯖꯤꯛ ꯐꯥꯎꯕ ꯍꯟꯗ꯭ꯔꯤ꯫ ꯑꯗꯨꯝ ꯍꯥꯃꯨ ꯍꯥꯃꯨ ꯑꯣꯏꯔꯝꯃꯤ꯫ ꯃꯥꯒ ꯈꯪꯅꯔꯤꯕ ꯅꯨꯄꯤꯗꯨ ꯂꯧꯔꯒ ꯀꯣꯏꯕꯒ ꯆꯠꯇꯈꯩ ꯑꯕꯦꯝꯍꯣꯏꯒꯤ ꯂꯩꯀꯥꯏꯗꯨꯗ ꯅꯨꯄꯤꯗꯨ ꯄꯨꯔꯒ ꯕꯨꯂꯦꯠꯇꯨ ꯄꯪꯊꯧꯗ ꯊꯧꯔꯝꯃꯤ꯫ ꯊꯦꯡꯅꯧꯅꯕꯨ ꯇꯝꯂꯕꯗꯤ ꯑꯗꯨꯝ ꯊꯦꯡꯅꯔꯦ꯫ ꯑꯕꯦꯝꯁꯨ ꯀꯥꯏꯗꯅꯣ ꯈꯪꯗꯦ ꯆꯠꯅꯕ ꯊꯣꯔꯛꯏ꯫ ꯑꯕꯦꯝꯒꯤ ꯀꯥꯔꯗꯨꯒ ꯔꯣꯖꯔꯒꯤ ꯕꯨꯂꯦꯠꯇꯨꯒ ꯃꯥꯏ ꯃꯥꯏ ꯑꯣꯟꯁꯤꯟꯅꯗꯨꯅ ꯍꯦꯛ ꯈꯥꯝꯃꯤ꯫ ꯔꯣꯖꯔꯗꯨ ꯎꯁꯤꯠꯇꯅ, "ꯑꯅꯤ, ꯀꯕꯨꯇꯔ ꯂꯩꯔꯦ ꯇꯨ ꯑꯥꯗ, ꯄꯥꯎ ꯄꯤꯈ꯭ꯔꯅꯤ꯫" ꯇꯥꯍꯦꯟꯕꯤ ꯎꯁꯤꯠꯇꯅ, "ꯆꯦ ꯑꯕꯦꯝ, ꯑꯩ ꯐꯣꯟ ꯊꯝꯃꯦ꯫ ꯑꯩꯈꯣꯏꯗ ꯆꯠꯂꯒ ꯑꯩ ꯔꯣꯖꯔꯗ ꯆꯦꯜꯂꯅꯤ, ꯑꯃꯨꯛꯇ ꯍꯥꯏꯕꯤꯔꯨꯁꯣ, ꯏꯃꯥ ꯂꯩꯍꯧꯕꯅꯦ꯫" ꯑꯗꯨ ꯍꯥꯏꯔꯝꯂꯒ ꯑꯅꯤꯗꯨ ꯎꯁꯤꯠꯇꯅ ꯅꯣꯛꯂꯒ ꯆꯠꯈ꯭ꯔꯦ꯫ ꯍꯦꯂꯥꯒꯤ ꯑꯕꯦꯝ ꯅꯠꯇꯦ, ꯀꯥꯔ ꯑꯗꯨ ꯈꯔ ꯀꯟꯇꯛꯅ ꯊꯧꯔꯒ ꯇꯥꯟꯅꯔꯛꯏ꯫ "ꯃꯤ ꯎꯁꯤꯠꯇꯕ, ꯑꯩꯒꯤ ꯈꯨꯠꯇ ꯁꯤꯕ ꯑꯣꯏꯌꯨ꯫" ꯑꯗꯨ ꯍꯥꯏꯔꯒ ꯔꯣꯖꯔꯅ ꯊꯧꯔꯤꯕ ꯕꯨꯂꯦꯠꯇꯨꯗ ꯀꯟꯅ ꯇꯥꯟꯅꯈꯤ꯫ ꯁꯤꯡꯗꯧ ꯁꯤꯡꯂꯕ ꯑꯕꯦꯝꯒꯤ ꯃꯒꯨꯟ ꯈꯪꯂꯕ ꯔꯣꯖꯔꯅꯤ꯫ ꯇꯥꯟꯅꯔꯛꯀꯅꯤ ꯈꯟꯕꯅ ꯃꯥꯁꯨ ꯕꯨꯂꯦꯠꯇꯨ ꯀꯟꯅ ꯊꯧꯔꯒ ꯂꯩꯔꯛ ꯈꯨꯜꯂꯛꯇ ꯑꯣꯏꯅ ꯊꯧꯔꯝꯃꯤ꯫ ꯑꯕꯦꯝꯅ ꯂꯩꯔꯛꯇ ꯁ꯭ꯄꯤꯗ ꯌꯥꯡꯅ ꯍꯥꯏꯖꯤꯜꯂꯛꯄꯗ ꯑꯍꯜ ꯑꯃꯗ ꯊꯣꯝꯂꯝꯃꯤ꯫ ꯑꯍꯜ ꯑꯗꯨ ꯈꯨꯗꯛꯇ ꯂꯩꯈꯤꯗꯦ꯫ ꯃꯗꯨ ꯎꯕꯗ ꯑꯕꯦꯝ ꯀꯟꯅ, "ꯏꯃꯥ!" ꯑꯗꯨꯋꯥꯏꯗ ꯂꯩꯔꯝꯕ ꯃꯤꯑꯣꯏ ꯈꯔ ꯆꯦꯟꯁꯤꯟꯅꯔꯛꯏ꯫ ꯃꯗꯨ ꯎꯕꯗꯒꯤ ꯑꯕꯦꯝꯗꯨ ꯄꯥꯈꯠꯄꯅ ꯃꯁꯥꯗꯨ ꯊꯛ ꯊꯛ ꯅꯤꯛꯂꯝꯃꯤ꯫ ꯅꯨꯄꯥ ꯃꯆꯥ ꯈꯔꯅ ꯑꯕꯦꯟꯒꯤ ꯒꯥꯔꯤ ꯃꯤꯔꯔꯗꯨ ꯊꯨꯒꯥꯏꯔꯛꯏ꯫ ꯍꯩ, VIP, ꯀꯨꯝꯊꯔꯣ꯫ ꯂꯩꯔꯛꯇꯕꯨ ꯑꯗꯨꯛ ꯀꯟꯅ ꯊꯧꯕ꯭ꯔꯥ? ꯍꯥ? ꯀꯨꯝꯊꯔꯣ꯫ ꯈꯣꯏꯁꯥꯎꯅꯔꯕ ꯃꯌꯥꯝꯅ ꯑꯕꯦꯟꯒꯤ ꯒꯥꯔꯤꯗꯨ ꯊꯨꯒꯥꯏꯔꯝꯃꯤ꯫ ꯎꯄꯥꯏ ꯂꯩꯇ꯭ꯔꯕ ꯑꯕꯦꯝꯁꯨ ꯀꯞꯅ ꯀꯞꯅ ꯃꯄꯥ ꯃꯃꯥꯗ ꯄꯥꯎ ꯄꯤꯔꯝꯃꯤ꯫ ꯄꯥꯎꯗꯨ ꯇꯥꯕꯗꯒꯤ ꯃꯄꯥ ꯃꯃꯥꯁꯨ ꯌꯥꯝ ꯊꯨꯅ ꯃꯐꯝꯗꯨꯗ ꯌꯧꯁꯤꯜꯂꯛꯏ꯫ ꯂꯩꯈꯤꯗ꯭ꯔꯕ ꯑꯍꯜ ꯑꯗꯨꯒꯤ ꯃꯤꯑꯣꯏꯁꯤꯡꯒ ꯀ꯭ꯂꯕꯀꯤ ꯑꯃꯗꯤ ꯃꯩꯔꯥ ꯄꯥꯏꯕꯤꯁꯤꯡꯒ ꯃꯤꯍꯥꯠꯄꯤ ꯑꯕꯦꯝꯒꯤ ꯃꯃꯥ ꯃꯄꯥ ꯃꯌꯥꯝꯗꯨ ꯄꯨꯟꯅ ꯃꯤꯇꯤꯡ ꯇꯧꯔꯝꯃꯤ꯫ ꯃꯗꯨꯗ ꯂꯥꯈ 10 ꯄꯤꯔꯒ ꯌꯥꯁꯤꯟꯅꯕ ꯄꯣꯔꯛꯈꯤ꯫ ꯑꯗꯨꯕꯨ ꯃꯤꯍꯥꯠꯄꯤ ꯃꯤꯡꯊꯣꯟ ꯐꯪꯂꯕ ꯑꯕꯦꯝꯗꯨ ꯄꯥꯎꯗ ꯅ꯭ꯌꯨꯁꯇ ꯁꯔꯥꯁꯜꯂꯝꯃꯤ꯫ ꯄꯥꯎꯗꯨ ꯃꯍꯩ ꯃꯍꯩ ꯂꯣꯏꯅ ꯈꯪꯂꯗꯨꯅ ꯖꯦꯀꯣꯕꯁꯨ ꯇꯥꯔꯝꯃꯤ꯫ ꯅꯨꯃꯤꯠꯇꯨ ꯔꯣꯖꯔ ꯑꯃꯗꯤ ꯇꯥꯏꯍꯦꯟꯕꯤꯁꯨ ꯆꯦꯜꯂꯗꯨꯅ ꯃꯌꯨꯝꯗ ꯄꯨꯔꯛꯏ꯫ ꯔꯣꯁꯅꯤꯁꯨ ꯃꯆꯥꯅ ꯅꯨꯄꯤ ꯆꯦꯜꯂꯛꯄꯗ ꯀꯔꯤꯁꯨ ꯁꯥꯎꯔꯝꯗꯦ꯫ ꯑꯕꯦꯝ ꯑꯣꯏꯔꯝꯗꯕꯗꯨꯗ ꯍꯦꯟꯅꯕꯨ ꯍꯔꯥꯎꯖꯔꯝꯃꯤ꯫ ꯔꯣꯖꯤꯅ, "ꯑꯇꯣꯝꯕ, ꯑꯝꯇ ꯂꯥꯎ꯫" ꯑꯗꯨ ꯍꯥꯏꯔꯒ ꯃꯧꯄ꯭ꯋꯥꯕꯨ ꯀꯥ ꯑꯃꯗ ꯀꯧꯊꯣꯛꯈꯤ꯫ "ꯆꯦ, ꯀꯩꯗꯧꯔꯒꯦ?" ꯔꯣꯖꯔꯒ ꯇꯥꯏꯍꯦꯟꯕꯤꯒ ꯐꯣꯟꯗ ꯋꯥꯔꯤ ꯁꯥꯟꯅꯈꯤꯕꯗꯨ ꯔꯣꯖꯤꯅ ꯍꯥꯏꯔꯞ ꯇꯥꯍꯧꯕꯅꯤ꯫ "ꯅꯣꯏ ꯑꯅꯤꯅ ꯆꯠꯄꯗ ꯑꯕꯦꯝ ꯊꯦꯡꯅꯔꯛꯄ꯭ꯔꯥ?" ꯃꯆꯦꯒꯤ ꯋꯥꯍꯪꯗꯨꯗ ꯔꯣꯖꯔꯗꯨ ꯈꯔꯗꯤ ꯉꯛꯄ ꯐꯥꯎꯔꯝꯃꯤ꯫ "ꯎꯝ, ꯎꯈꯤꯕꯅꯦ꯫" ꯔꯣꯖꯤ ꯁꯥꯎꯔꯞꯅ, "ꯎꯈꯤꯕ ꯑꯣꯏꯔꯝꯃꯣꯏ꯫ ꯅꯈꯣꯏ ꯑꯅꯤꯅ ꯊꯑꯣꯏꯅ ꯑꯕꯦꯝꯍꯣꯏꯒꯤ ꯂꯩꯀꯥꯏꯗꯨꯗ ꯆꯠꯂꯨꯕ ꯑꯣꯏꯔꯝꯅꯤꯅꯦ, ꯆꯨꯝꯃꯤꯀꯣ?" ꯔꯣꯖꯔ ꯉꯥꯏꯍꯥꯛ ꯋꯥꯈꯜ ꯈꯜꯂꯤ꯫ "ꯎꯝ꯫" "ꯑꯗꯨꯝꯅ ꯇꯧꯔꯤꯕ ꯀꯩꯒꯤꯅꯣ? ꯐꯒꯦꯔꯥ ꯐꯔꯣꯏꯔꯥ ꯅꯪꯒ ꯈꯪꯅꯔꯝꯕ ꯅꯨꯄꯤ ꯅꯠꯇ꯭ꯔꯣ? ꯅꯨꯡꯁꯤꯅꯕ ꯈꯨꯗꯤꯡꯃꯛ ꯊꯨꯡꯅꯕ ꯅꯠꯇꯦ꯫ ꯀꯥꯏꯅꯈ꯭ꯔꯦ ꯍꯥꯏꯗꯨꯅ ꯑꯗꯨꯝꯅ ꯅꯨꯄꯤ ꯅꯨꯄꯥ ꯃꯨꯛꯅꯗꯅ ꯆꯦꯂꯦꯟꯖ ꯇꯧꯅꯔꯨꯕꯒꯤ ꯀꯩ ꯃꯊꯧ ꯇꯥꯒꯦ? ꯄꯥꯎꯗ ꯑꯕꯦꯝꯅ ꯑꯍꯜ ꯑꯃ ꯊꯣꯝꯗꯨꯅ ꯂꯩꯈꯤꯗꯕꯒꯤ ꯌꯥꯎꯈꯤ꯫ ꯑꯗ ꯑꯕꯦꯝꯅ ꯃꯥꯒꯤ ꯑꯦꯛꯁꯇꯨꯅ ꯅꯨꯄꯤ ꯑꯃ ꯄꯨꯔꯒ ꯎꯁꯤꯠ ꯃꯟꯗꯕꯒꯤ ꯒꯥꯔꯤ ꯑꯗꯣ ꯀꯟꯅ ꯊꯧꯕꯗꯒꯤ ꯊꯧꯗꯣꯛ ꯑꯁꯦ ꯊꯣꯛꯈꯤꯕꯅꯤ ꯍꯥꯏꯅ ꯌꯥꯎꯔꯛꯄꯅꯤ꯫" ꯋꯥꯍꯩꯗꯨꯗ ꯔꯣꯖꯔꯗꯨ ꯉꯛꯂꯝꯃꯤ꯫ ꯃꯆꯦꯅ ꯃꯈꯥ ꯇꯥꯔꯛꯏ, "ꯅꯣꯏꯅ ꯑꯗꯨꯃꯥꯏꯅ ꯎꯁꯤꯠꯅꯗ꯭ꯔꯒ ꯃꯔꯥꯜ ꯂꯩꯇꯕ ꯑꯍꯜ ꯑꯗꯨꯒꯤ ꯊꯋꯥꯏ ꯑꯗꯨꯗꯤ ꯃꯥꯡꯈ꯭ꯔꯦ꯫ ꯄꯥꯞꯇꯣ ꯅꯪꯁꯨ ꯄꯨꯔꯣꯏ ꯍꯥꯏꯅꯤꯡꯉꯥꯏ ꯂꯩꯇꯦ꯫ ꯐꯅꯁꯨ ꯆꯥꯎꯔꯦ, ꯅꯇꯨ ꯆꯦꯜꯂꯦꯗꯤ ꯈꯪꯂꯦ, ꯒ꯭ꯌꯥꯟꯗꯤ ꯅꯥꯀꯜ ꯑꯃꯔꯣꯝꯗ ꯍꯣꯔꯤꯅꯦ꯫" ꯔꯣꯖꯤ ꯑꯗꯨ ꯍꯥꯏꯔꯝꯂꯒ ꯊꯣꯛꯈ꯭ꯔꯦ꯫ ꯔꯣꯖꯔ ꯃꯊꯥ ꯁꯥꯔꯝꯃꯤ꯫ "ꯑꯣꯟꯊꯣꯛꯅ ꯐꯠꯇꯦꯗꯀꯣ, ꯅꯪꯕꯨ ꯒ꯭ꯌꯥꯟ ꯇꯥꯍꯟꯕ ꯉꯝꯗꯧꯕ ꯃꯤ ꯁꯪꯁꯥꯔꯁꯤꯗ ꯂꯩꯔꯔꯣꯏ꯫" ꯁꯣꯝꯗꯅ ꯖꯦꯀꯣꯕꯅ ꯍꯜꯂꯛꯄꯗ ꯖꯦꯁꯄꯔꯅ, "ꯃꯤꯗꯤ ꯅꯨꯄꯤ ꯆꯦꯟꯅꯈ꯭ꯔꯦ꯫" ꯖꯦꯀꯣꯕ ꯉꯛꯅ, "ꯀꯅꯥ ꯅꯨꯄꯤ ꯆꯦꯜꯂꯒꯦ?" "ꯔꯣꯖꯔꯅꯤꯗꯅ, ꯀꯅꯥ ꯑꯣꯏꯅꯤꯒꯦ?" "ꯑꯦ, ꯃꯥꯗꯤ ꯀꯥꯏꯗꯩ ꯅꯨꯄꯤ?" "ꯑꯗꯨꯕꯨ ꯑꯩꯅ ꯈꯪꯕ꯭ꯔꯣ? ꯉꯁꯥꯏ ꯖꯦꯛꯇ ꯅꯨꯄꯤ ꯆꯦꯜꯂꯅꯤ, ꯅꯪ ꯍꯜꯂꯛꯑꯒ ꯃꯈꯣꯏꯗ ꯂꯥꯛꯑꯣꯅ ꯍꯥꯏꯔꯛꯄꯅꯦ꯫ ꯑꯩꯉꯣꯟꯗ ꯀꯣꯜ ꯇꯧꯔꯛꯄꯗꯤ ꯌꯥꯗ ꯖꯥꯠꯂ ꯃꯗꯣ?" "ꯑꯗꯨꯗꯤ ꯆꯠꯂꯒ ꯍꯪꯉꯨꯔꯣ ꯍꯥꯏꯖꯔꯤꯕ꯫" ꯖꯦꯀꯣꯕ ꯃꯐꯤ ꯃꯔꯣꯟ ꯍꯣꯡꯗꯣꯛꯂꯒ ꯔꯣꯖꯔ ꯍꯣꯏꯗ ꯂꯥꯛꯏ꯫ ꯔꯣꯖꯔꯁꯨ ꯃꯥ ꯂꯥꯛꯀꯅꯤ ꯈꯪꯕꯅ ꯀꯥ ꯉꯥ ꯊꯣꯡ ꯂꯩꯔꯝꯃꯤ꯫ "ꯂꯥꯛꯄꯤꯔꯤ꯫ ꯅꯨꯄꯤ ꯆꯦꯟꯕꯤꯔꯤ?" "ꯑꯍꯣꯏ꯫" "ꯀꯥꯏꯗꯩꯅꯣ? ꯃꯤꯡ ꯀꯩ ꯀꯧꯒꯦ?" "ꯆꯦꯆꯥ, ꯃꯥ ꯑꯝꯇ ꯊꯣꯛꯂꯛꯑꯣꯌꯨ꯫" ꯔꯣꯖꯤꯅ ꯇꯥꯍꯦꯟꯕꯤꯗ, "ꯇꯥꯍꯦꯟꯕꯤ, ꯃꯄꯥꯟꯗ ꯑꯝꯇ ꯊꯣꯛꯂꯛꯑꯣ ꯍꯥꯏꯔꯛꯄꯅꯤ꯫" "ꯍꯣꯏ, ꯏꯅꯝꯃ꯫" ꯇꯥꯍꯦꯟꯕꯤꯗꯨ ꯃꯄꯥꯟꯗ ꯊꯣꯔꯛꯄꯗ ꯅꯥꯀꯟꯒꯤ ꯁꯪꯒꯣꯏꯗꯨꯗ ꯍꯦꯔꯣ ꯑꯅꯤꯗꯨ ꯑꯦꯟꯁꯥꯡ ꯊꯣꯡꯗꯨꯅ ꯂꯩꯔꯝꯃꯤ꯫ "ꯗꯥ, ꯀꯩ ꯍꯥꯏꯒꯦ?" "ꯇꯨ, ꯏꯃꯥꯟꯅꯕꯅꯤ, ꯅꯪ ꯌꯦꯡꯒꯦꯌꯦ꯫" ꯖꯦꯀꯣꯕ ꯉꯛꯅ, "ꯑꯦ, ꯇꯥꯍꯦꯟꯕꯤ꯫" "ꯀꯩ ꯍꯥꯏꯒꯦ, ꯗꯥ ꯖꯦꯀꯣꯕ?" "ꯍꯩꯃꯥ, ꯅꯪ ꯑꯣꯏꯔꯦ꯫" ꯇꯥꯍꯦꯟꯕꯤꯗꯨ ꯏꯀꯥꯏꯔꯝꯃꯤ, ꯇꯨꯃꯤꯟꯅ ꯂꯦꯞꯇꯨꯅ ꯂꯩ꯫ ꯖꯦꯀꯣꯕꯅ, "ꯀꯥꯏꯗꯩ ꯍꯣꯠꯆꯤꯜꯂꯒ ꯅꯣꯏ ꯑꯅꯤꯗꯤ ꯈꯪꯅꯔꯨꯏꯕ?" "ꯍꯪꯈ꯭ꯔꯕꯣꯅꯤ, ꯑꯉꯥꯡ ꯏꯀꯥꯏꯅꯤ, ꯀꯩꯅꯣꯅꯦ?" "ꯑꯣ, ꯁꯣꯔꯤ꯫ ꯕꯤ, ꯏꯃꯨꯡ ꯆꯪꯉꯨ꯫" ꯇꯥꯍꯦꯟꯕꯤꯗꯨ ꯏꯃꯨꯡꯗ ꯄ꯭ꯔꯞ ꯄ꯭ꯔꯞ ꯆꯪꯈ꯭ꯔꯦ꯫ ꯖꯦꯀꯣꯕꯅ, "ꯅꯨꯄꯥ ꯌꯥꯝꯅ ꯊꯣꯛꯄꯒꯤ ꯋꯥꯅꯤꯅꯦ꯫" "ꯑꯍꯣꯏ, ꯁꯣꯝꯗꯤ ꯆꯨꯛ ꯌꯨꯡꯕꯤꯍꯧꯔꯣ꯫" "ꯁꯤꯌꯥ, ꯍꯣꯏ ꯍꯣꯏ, ꯅꯨꯄꯥ ꯊꯣꯛꯂꯛꯇꯕ ꯑꯩꯗꯤ single is the best ꯀꯥꯏꯗꯨꯅꯤ꯫" "Single is the best ꯅꯠꯇꯦꯕꯣ, ꯅꯨꯄꯤ ꯐꯪꯗꯕ ꯍꯥꯏꯌꯣ꯫ ꯎꯅꯗꯧ ꯁꯔꯨꯛ ꯁꯨꯃꯥꯏꯅ ꯊꯣꯛ ꯆꯦꯜꯂꯝꯃꯗꯤ ꯐꯔꯣꯏꯗ꯭ꯔꯣ? ꯏꯆꯦꯟ ꯏꯕꯥꯏ ꯑꯣꯏꯔꯝꯗꯧꯗꯣ ꯅꯪꯅ ꯅꯠꯇ꯭ꯔꯣ?" ꯌꯥꯔꯦꯗ, ꯍꯧꯈ꯭ꯔꯕ ꯊꯤ ꯑꯣꯟꯈ꯭ꯔꯕ ꯋꯥꯗꯣ ꯀꯣꯊꯣꯛꯅꯔꯣꯏꯁꯤ꯫ ꯑꯩꯗꯤ ꯊꯤꯒꯪ ꯄꯣꯛꯇꯣꯔꯛꯇꯧ ꯌꯥꯝ ꯋꯥꯠꯂꯤ꯫ ꯄꯥꯝꯖꯩ ꯑꯗꯨꯒꯨꯝꯕꯗꯣ, ꯑꯔꯧ ꯁꯕꯖꯦꯛꯅꯤ꯫ ꯆꯠꯈ꯭ꯔꯣ ꯍꯥꯏꯕ꯭ꯔꯣ? ꯏꯁ, ꯊꯣꯡꯉꯤꯁꯦ ꯅꯪ ꯆꯥꯅꯕꯅꯦ꯫ ꯁꯣꯝꯗꯅ ꯊꯥꯖꯗꯨ ꯂꯩꯐꯝ ꯆꯥꯐꯝ ꯈꯪꯂꯛꯇ꯭ꯔꯦ꯫ ꯄꯨꯡꯗꯤ 7:30 ꯇꯥꯔꯛꯑꯦ꯫ ꯀꯥꯏꯗꯅꯣꯕ ꯃꯥꯅ ꯍꯧꯖꯤꯛ ꯐꯥꯎꯕ ꯍꯜꯂꯛꯇ꯭ꯔꯤꯁꯤꯕꯣ? ꯑꯩꯗꯤ ꯃꯄꯥ ꯗ꯭ꯌꯨꯇꯤ ꯍꯜꯂꯛꯂꯒ ꯀꯔꯤꯅꯣ ꯍꯥꯏꯗꯣꯏꯁꯤꯕꯣ? ꯑꯣꯟꯊꯣꯛꯅ ꯏꯔꯥꯡ ꯄꯥꯝꯃꯤꯗꯀꯣ꯫ ꯆꯦꯟ ꯆꯣꯡꯗꯅꯒ ꯇꯧꯔꯝꯂꯗꯤ ꯃꯔꯨꯗꯨ ꯁꯤꯠ ꯅꯥꯟꯅ ꯀꯣꯛꯊꯣꯛꯀꯦꯗꯍꯦ꯫ ꯑꯩ ꯊꯥꯖꯅꯗ꯭ꯔꯦꯗꯅ, ꯈꯪꯅꯤꯗꯅ ꯃꯥ꯫ ꯊꯥꯖꯗꯨ ꯃꯊꯥ ꯁꯥꯔꯤꯉꯩꯗ ꯃꯄꯨꯔꯣꯏꯕ ꯔꯥꯖꯦꯟ ꯍꯜꯂꯛꯑꯝꯃꯤ꯫ ꯍꯦꯛ ꯍꯜꯂꯛꯄꯒ, "ꯏꯆꯥ ꯇꯣꯝꯕꯒꯤ ꯄꯩꯁꯥ ꯇꯥꯈ꯭ꯔꯕꯅꯤ, ꯑꯦꯛꯖꯥꯝꯁꯨ ꯀꯨꯏꯔꯝꯃꯔꯣꯏ꯫" ꯊꯥꯖꯗꯨ ꯃꯄꯨꯔꯣꯏꯕꯒꯤ ꯋꯥꯗꯨ ꯀꯔꯤꯝꯇ ꯆꯪꯂꯝꯗꯦ, ꯃꯊꯥ ꯁꯥꯗꯨꯅ ꯂꯩꯔꯤ꯫ ꯃꯗꯨ ꯎꯕꯗ ꯔꯥꯖꯦꯟꯅ, "ꯀꯩꯗꯧꯔꯒꯦ? ꯅꯁꯥ ꯅꯨꯡꯉꯥꯏꯇ꯭ꯔꯕꯣ?" "ꯀꯩꯁꯨ ꯇꯧꯗꯦ꯫" "ꯀꯩ ꯏꯟꯖꯥꯡ ꯊꯣꯡꯉꯦ?" "ꯆꯥꯛꯀ ꯊꯣꯡꯗ꯭ꯔꯤ꯫" ꯔꯥꯖꯦꯟ ꯃꯈꯨꯗꯥꯡꯒꯤ ꯘꯔꯤꯗꯨ ꯌꯦꯡꯉꯤ꯫ "ꯀꯔꯤꯅꯣ? ꯄꯨꯡ 8 ꯇꯥꯗꯣꯔꯁꯤꯐꯥꯎ ꯆꯥꯛ ꯊꯣꯡꯗ꯭ꯔꯤ ꯍꯥꯏꯁꯦ ꯀꯩ ꯂꯩꯇ꯭ꯔꯒꯦ?" "ꯍꯣ, ꯅꯆꯥꯅꯨꯄꯤ ꯑꯇꯣꯝꯕꯤꯗꯣ ꯍꯟꯖꯤꯜꯂꯛꯇ꯭ꯔꯦ, ꯍꯟꯖꯤꯜꯂꯛꯇ꯭ꯔꯦ ꯍꯧꯖꯤꯛ ꯐꯥꯎꯕ꯫" ꯔꯥꯖꯦꯟ ꯉꯛꯅ, "ꯀꯔꯤ? ꯃꯥꯗꯤ ꯀꯥꯏꯗ ꯆꯠꯈꯤꯕ? ꯑꯗꯨ ꯉꯁꯥꯏꯅ ꯉꯜꯂꯤꯉꯩꯗ ꯍꯥꯏꯔꯛꯄ ꯀꯩꯗꯧꯒꯦ ꯅꯪꯕꯣ? ꯍꯧꯖꯤꯛꯄꯨ ꯀꯥꯏꯗꯅꯣ ꯑꯩꯈꯣꯏꯅ ꯊꯤꯔꯨꯗꯣꯏꯁꯦ?" "ꯑꯩꯁꯨ ꯉꯜꯂꯤꯉꯩꯗꯗꯤ ꯍꯜꯂꯛꯀꯗ꯭ꯔꯥ ꯈꯜꯂꯝꯕꯅꯤ꯫ ꯐꯣꯟ ꯇꯧꯔꯁꯨ ꯃꯥꯒꯤ ꯀꯥꯗꯒꯤ ꯈꯤꯡꯂꯛꯏ꯫ ꯐꯣꯟ ꯄꯨꯈꯤꯗꯦ꯫ ꯑꯩꯁꯨ ꯗꯨꯀꯥꯟꯗ ꯄꯣꯠ ꯆꯩ ꯂꯩꯕ ꯊꯣꯛꯂꯨꯕꯅꯤ꯫ ꯉꯁꯥꯏ ꯑꯥꯗ ꯂꯩꯔꯝꯗꯕꯗꯨꯗ ꯑꯁ꯭ꯋꯥꯏꯐꯥꯎ ꯆꯠꯂꯝꯅꯦꯅ ꯂꯩꯔꯨꯕꯅꯤ ꯑꯩꯁꯨ꯫" "ꯅꯪꯅ ꯅꯆꯥ ꯁꯦꯟꯅꯩ ꯁꯦꯟꯅꯩ ꯍꯥꯏꯁꯦ ꯉꯟꯇꯥ ꯉꯟꯇꯥꯅ ꯃꯌꯨꯝ ꯄꯥꯟꯈꯤꯅꯕ ꯑꯣꯏꯔꯦ꯫" "ꯀꯔꯤꯅꯣ ꯃꯣꯏ ꯕꯥꯅ ꯑꯩꯒꯤ ꯏꯊꯛꯇ ꯂꯣꯏꯅ ꯍꯩꯊꯕꯤꯔꯛꯏꯁꯤꯕꯣ? ꯃꯁꯤꯕꯨ ꯑꯩꯅ ꯊꯣꯛꯍꯟꯕ꯭ꯔꯣ? ꯑꯩꯗꯒꯤ ꯏꯔꯥꯜꯂꯣ ꯃꯁꯤꯕꯣ?" "ꯅꯪꯉꯣꯟꯗ ꯇꯥꯏꯅꯗ꯭ꯔꯗꯤ ꯀꯅꯥꯗ ꯇꯥꯏꯅꯗꯣꯔꯤ? ꯑꯩꯅ ꯅꯣꯡꯉꯥꯟꯕꯗꯒꯤ ꯊꯕꯛ ꯆꯠꯂꯦ꯫ ꯑꯗꯨ ꯑꯣꯏꯔꯗꯤ ꯅꯨꯄꯤ ꯅꯣꯏꯅ ꯅꯆꯥ ꯁꯦꯟꯅꯕ ꯍꯥꯏꯕꯁꯤ ꯃꯊꯧ ꯅꯠꯇꯕ꯭ꯔꯣ?" "ꯅꯆꯥꯅ ꯂꯩꯁꯥꯕꯤ ꯐꯥꯔꯛꯄꯁꯤꯕꯨ ꯑꯩꯅꯔꯣ? ꯏꯆꯥ ꯄꯣꯛꯂꯗꯤ ꯆꯥꯎꯔꯛꯄ ꯇꯥꯕꯅꯤ꯫ ꯆꯥꯎꯔꯛꯂꯗꯤ ꯃꯇꯝꯒꯤ ꯏꯔꯥꯡ ꯌꯥꯎꯔꯛꯄ ꯇꯥꯕꯅꯤ꯫ ꯑꯩꯁꯨ ꯌꯥꯔꯤꯈꯩ ꯏꯔꯥꯡ ꯌꯥꯎꯗꯅꯕ ꯁꯦꯟꯅꯔꯤꯗꯅ꯫ ꯍꯧꯖꯤꯛꯇꯤ ꯃꯈꯣꯏꯁꯨ ꯂꯣꯏꯅ ꯆꯥꯎꯔꯦ, ꯁꯔꯦ ꯐꯥꯔꯦꯗꯅ꯫ ꯃꯤꯅꯤꯠ ꯈꯨꯗꯤꯡꯒꯤ ꯁꯦꯟꯅꯈꯤꯗ꯭ꯔꯣ ꯑꯉꯥꯡ ꯃꯆꯥꯗꯧꯅ ꯈꯣꯡꯊꯥꯡ ꯈꯨꯗꯤꯡ? ꯑꯩꯒꯤ ꯏꯆꯥꯅꯨꯄꯤ ꯑꯅꯤꯁꯦ ꯃꯄꯥ ꯃꯃꯥ ꯑꯩꯈꯣꯏꯅ ꯆꯥꯎꯅ ꯑꯁꯥ ꯇꯧꯔꯨꯔꯤꯁꯤꯒ ꯑꯣꯟꯊꯣꯛꯅ ꯈꯦꯠꯅꯈ꯭ꯔꯦꯗ꯫ ꯍꯥꯏꯅ ꯍꯥꯏꯅ ꯃꯆꯦꯅ ꯈꯔ ꯐꯔꯤꯌꯦ꯫ ꯅꯆꯥ ꯑꯇꯣꯝꯕꯤꯁꯦ ꯆꯩꯁꯨ ꯀꯤꯕ ꯈꯪꯗꯦ, ꯃꯉꯛꯁꯨ ꯌꯥꯝꯅ ꯍꯥꯏꯒꯠꯂꯤ꯫ ꯃꯆꯤꯟꯅ ꯀꯜꯂꯤꯕ꯫ ꯆꯦꯟ ꯆꯣꯡꯗꯅꯒ ꯊꯣꯛꯑꯝꯃꯗꯤ ꯃꯅꯦꯝꯗꯣ ꯁꯥꯊꯤꯕꯤ ꯃꯥꯏꯅ ꯊꯦꯡꯅꯖꯔꯅꯤ꯫ ꯁ꯭ꯇꯦꯁꯟꯗꯅ ꯃꯔꯣꯜ ꯑꯃ, ꯑꯍꯜ ꯑꯃ ꯒꯥꯔꯤꯅ ꯊꯣꯝꯃꯝꯃꯦꯅ ꯔꯤꯄꯣꯔꯠ ꯇꯧꯔꯛꯏ꯫ ꯆꯠꯂꯨꯔꯀꯥꯟꯗꯅ ꯔꯣꯁꯟꯒꯤ ꯃꯆꯥꯅꯨꯄꯤꯗꯣ ꯑꯣꯏꯔꯝꯃꯤ꯫ ꯀꯩꯅꯣ ꯍꯥꯏꯁꯤꯕꯣ? ꯃꯥꯏ ꯑꯕꯦꯝ ꯍꯥꯏꯕꯗꯨ ꯒꯥꯔꯤꯅ ꯊꯣꯝꯃꯒ ꯂꯩꯈꯤꯗ꯭ꯔꯕꯣ? ꯏꯍꯦ, ꯃꯥꯅ ꯊꯣꯝꯕꯗ ꯑꯍꯜꯗꯨ ꯂꯩꯈꯤꯗ꯭ꯔꯦ ꯍꯥꯏꯕꯅꯤꯅꯦ ꯅꯪꯕꯣ꯫ ꯍꯩꯃꯥ, ꯑꯩꯗꯤ ꯂꯥꯏꯍꯣꯔꯤꯗꯨ ꯑꯣꯏꯔꯤꯕꯣꯏ ꯅꯤꯡꯂꯨꯔꯦ꯫ ꯖꯨꯠ ꯆꯥꯗꯕꯅꯤ ꯃꯗꯨꯒꯤ ꯑꯉꯥꯡꯗꯨꯁꯨ꯫ ꯌꯥꯔꯦꯀꯣ, ꯅꯪ ꯑꯣꯏꯅ ꯆꯩ ꯂꯥꯛꯀꯅꯤ ꯉꯁꯤ꯫ ꯅꯪ ꯅꯆꯥꯉꯩꯗꯤ ꯀꯌꯥꯝ ꯐꯔꯒꯦ? ꯅꯣꯏ ꯃꯩꯇꯩ ꯅꯨꯄꯤꯒꯤ ꯍꯧꯅꯕꯤ ꯅꯁꯥꯒꯤ ꯅꯆꯥ ꯅꯁꯨꯗꯤ ꯋꯥꯔꯛꯄ ꯉꯝꯗ꯭ꯔꯒ ꯃꯤ ꯅꯣꯛꯅꯕꯗꯣ ꯇꯧꯅꯨꯅꯦ꯫ ꯑꯗꯨꯅꯅꯦ ꯂꯩꯕꯥꯛꯁꯦ ꯆꯥꯎꯈꯠꯄ ꯉꯝꯗ꯭ꯔꯤꯕꯁꯦ꯫ ꯃꯤꯁꯨ ꯐꯠꯇꯦ, ꯏꯆꯥꯁꯨ ꯐꯠꯇꯦ, ꯑꯗꯨꯅ ꯅꯆꯤꯟ ꯀꯥꯡꯊꯣꯛꯅ ꯋꯥ ꯍꯥꯏꯒꯅꯨ꯫ ꯏꯆꯥꯅꯨꯄꯤ ꯑꯅꯤꯁꯤꯒꯗꯤ ꯃꯗꯨꯒꯤ ꯂꯥꯏꯍꯣꯔꯤꯗꯨꯒꯗꯤ ꯀꯝꯄꯤꯌꯔꯒꯗꯤ ꯇꯧꯕꯤꯔꯛꯀꯅꯨ꯫ ꯃꯋꯥꯁꯨ ꯅꯥꯏꯕ ꯈꯪꯂꯣꯏꯗꯕꯗꯨꯕꯨ ꯃꯥꯒ ꯌꯦꯡꯅꯔꯨꯔꯗꯤ ꯑꯩꯒꯤ ꯏꯆꯥꯁꯤꯡꯁꯤꯅ ꯌꯥꯝ ꯊꯤꯅ ꯍꯦꯜꯂꯤ꯫ ꯃꯁꯤ ꯌꯦꯡꯉꯨꯅꯦ, ꯃꯁꯤ ꯃꯆꯤꯟꯁꯦ꯫ ꯊꯥꯖꯗꯨ ꯐꯨꯛ ꯍꯧꯒꯠꯂꯒ ꯀꯤꯆꯟꯗ ꯒꯝ ꯒꯝ ꯆꯪꯈ꯭ꯔꯦ꯫ ꯁꯣꯝꯗꯅ ꯖꯦꯀꯣꯕꯅ ꯆꯥꯛ ꯆꯥꯕ ꯇꯣꯛꯂꯒ ꯃꯌꯨꯝꯗ ꯍꯜꯂꯛꯄꯗ ꯃꯃꯥ ꯏꯕꯦꯝꯃ ꯃꯦꯝꯃꯁꯨ ꯉꯥꯏꯗꯨꯅ ꯂꯩꯔꯝꯃꯤ꯫ ꯏꯃꯥ, ꯄꯣꯊꯥꯎꯔꯣꯗꯅ, ꯊꯦꯡꯂꯦ꯫ ꯅꯪ ꯃꯔꯨꯞ ꯔꯣꯖꯔꯗꯨ ꯅꯨꯄꯤ ꯆꯦꯜꯂꯦ ꯍꯥꯏꯁꯤꯕꯨ ꯆꯨꯝꯂꯕꯣ? ꯎꯝ, ꯆꯨꯝꯃꯦ ꯏꯃꯥ꯫ ꯃꯤꯒꯤꯗꯤ ꯌꯨꯝ ꯀꯩ ꯄꯥꯟꯅꯕ ꯃꯇꯝ ꯑꯣꯏꯅꯗꯅ ꯅꯨꯄꯤ ꯆꯦꯟꯈ꯭ꯔꯦ꯫ ꯏꯆꯥꯒꯤꯅ ꯀꯝꯗꯧꯕ? ꯏꯃꯥ, ꯑꯩꯗꯤ ꯅꯨꯄꯤ ꯊꯤꯔꯔꯣꯏꯗ, ꯁꯨꯃꯥꯏꯅ ꯁꯨꯝ ꯂꯩꯔꯒꯦ ꯈꯜꯂꯦ꯫ ꯀꯔꯤꯅꯣ ꯏꯃꯥꯒꯤ ꯑꯇꯣꯝꯕ ꯏꯆꯥꯅ ꯍꯥꯏꯁꯤꯕꯣ? ꯃꯗꯨ ꯌꯥꯔꯣꯏꯀꯣ꯫ ꯏꯃꯥꯅ ꯅꯈꯣꯏ ꯑꯍꯨꯝ ꯄꯣꯛꯆꯔꯕꯁꯨ ꯅꯇꯣꯝꯇ ꯉꯥꯏꯍꯧꯔꯕꯅꯤ꯫ ꯁꯥꯒꯩ ꯑꯁꯦ ꯃꯨꯠꯅꯕ ꯁꯤꯟꯒꯅꯨ꯫ ꯏꯃꯥ, ꯑꯩ ꯆꯍꯤ 30 ꯁꯨꯗ꯭ꯔꯤ, ꯌꯥꯝ ꯋꯥꯠꯂꯤꯗ꯫ ꯌꯨꯝ ꯀꯩ ꯄꯥꯟꯕꯒꯤ ꯋꯥꯈꯜ ꯂꯩꯇ꯭ꯔꯤ꯫ ꯄꯥꯈꯪ ꯑꯣꯏꯔꯤꯉꯩꯁꯤꯗ ꯈꯔ ꯂꯥꯡꯍꯧꯈꯤꯒꯦ꯫ ꯍꯌꯦꯡ ꯌꯨꯝ ꯄꯥꯜꯂꯀꯥꯟꯗ ꯏꯅꯤꯡ ꯏꯈꯥ ꯇꯧꯗꯅ ꯂꯩꯕ ꯌꯥꯕ ꯑꯣꯏꯔꯣꯏ꯫ ꯏꯆꯥꯅꯕꯨ ꯀꯔꯝꯕ ꯃꯇꯝꯗ ꯂꯥꯡꯕ ꯌꯥꯎꯈ꯭ꯔꯒꯦ? ꯄꯤꯛꯂꯤꯉꯩꯗꯒꯤ ꯀꯨꯝꯍꯩ ꯍꯔꯥꯎ ꯐꯥꯎꯕ ꯅꯣꯡꯃꯇ ꯌꯥꯎꯔꯛꯇ꯭ꯔꯤꯕ ꯏꯆꯥꯅꯤ꯫ ꯏꯃꯥꯅ ꯏꯆꯥꯒꯤ ꯃꯒꯨꯟ ꯂꯣꯏꯅ ꯈꯪꯉꯤ꯫ ꯏꯃꯥ, ꯄꯣꯊꯥꯎꯔꯣ, ꯑꯩꯁꯨ ꯄꯣꯊꯥꯎꯔꯒꯦ꯫ ꯍꯩ, ꯌꯨꯝ ꯀꯩ ꯄꯥꯟꯕ ꯃꯇꯝ ꯍꯥꯏꯕ ꯑꯃ ꯂꯩꯕꯅꯤꯀꯣ꯫ ꯃꯗꯨ ꯍꯦꯟꯗꯣꯛꯈ꯭ꯔꯗꯤ ꯆꯨꯛ ꯁꯥꯖꯅꯤꯀꯣ꯫ ꯁꯨꯛ ꯍꯥꯏꯁꯦ ꯀꯥꯎꯅꯨ꯫ ꯍꯣꯏ, ꯍꯣꯏ, ꯑꯩ ꯇꯨꯝꯃꯨꯔꯒꯦꯀꯣ, ꯉꯥꯡꯍꯧꯔꯣ ꯁꯨꯝ꯫ ꯃꯆꯥꯅ ꯆꯪꯈꯤꯕꯒ, "ꯍꯩ, ꯖꯦꯛ, ꯖꯦꯁꯄꯔ, ꯅꯣꯏ ꯑꯅꯤꯕꯨ ꯇꯨꯝꯂꯕ꯭ꯔꯣ?" ꯑꯅꯤꯃꯛ ꯇꯥꯔꯗꯨꯅ ꯊꯣꯔꯛꯏ꯫ "ꯏꯃꯥ꯫" "ꯂꯥꯎꯅꯦ, ꯅꯣꯏ ꯑꯅꯤꯕꯣ, ꯋꯥ ꯈꯔ ꯍꯪꯒꯦ꯫" ꯖꯦꯁꯄꯔꯅ, "ꯏꯃꯥ, ꯀꯩ ꯍꯪꯒꯦ ꯍꯥꯏꯕꯅꯣ? ꯍꯦꯛꯇ ꯍꯪꯕꯤꯌꯨ ꯅꯆꯥꯗ꯫" "ꯑꯃꯁꯤꯕꯨ ꯍꯧꯖꯤꯛꯄꯨ ꯅꯨꯄꯤꯒ ꯈꯪꯅꯕ ꯂꯩꯇ꯭ꯔꯣ? ꯃꯥꯏ ꯍꯥꯟꯅꯩꯗꯨꯗꯤ ꯈꯪꯅꯔꯤꯕ꯭ꯔꯣ?" "ꯍꯥꯟꯅꯩꯗꯣ ꯑꯇꯣꯞꯄꯗ ꯂꯨꯍꯣꯡꯈ꯭ꯔꯦ꯫ ꯀꯨꯏꯔꯦꯗ꯫ ꯗꯥꯏꯌꯥ ꯂꯩꯈꯤꯗꯕ ꯅꯨꯃꯤꯠ ꯑꯗꯨꯗꯅꯦ꯫ ꯍꯧꯖꯤꯛꯇꯤ ꯀꯅꯥꯁꯨ ꯈꯪꯅꯗꯕꯅꯦ꯫" "ꯑꯗꯨꯗꯤ ꯏꯃꯥꯅ ꯏꯃꯧ ꯊꯤꯗ ꯌꯥꯔꯣꯏꯗꯧꯔꯤ ꯇꯧꯔꯤꯁꯤꯗꯤ꯫" "ꯏꯃꯥ, ꯃꯇꯝ ꯈꯔꯗꯤ ꯅꯨꯄꯤ ꯅꯍꯥꯗꯒꯤ ꯂꯥꯞꯅ ꯂꯩꯈꯤꯁꯅꯨ꯫ ꯑꯩꯈꯣꯏ ꯖꯦꯀꯣꯕꯁꯦ ꯃꯃꯥ ꯌꯥꯝꯅ ꯁꯣꯟꯕꯅꯦ, ꯌꯥꯝꯅ ꯃꯤꯉꯝꯖꯗꯕꯅꯦ꯫" "ꯃꯃꯥꯏ ꯁꯣꯜꯂꯦꯅ ꯌꯥꯕ ꯅꯠꯇꯦꯗ꯫ ꯃꯥꯗ ꯉꯥꯏꯔꯕꯅꯦ ꯁꯥꯒꯩꯁꯤꯒꯤ ꯂꯟ ꯍꯥꯏꯕꯕꯨ꯫ ꯑꯗꯨꯅ ꯏꯆꯥꯅ ꯊꯃꯣꯏ ꯀꯥꯏꯈ꯭ꯔꯕꯁꯨ ꯃꯃꯥ ꯑꯩꯅ ꯊꯤꯔꯒ ꯂꯣꯏꯔꯦ꯫ ꯍꯧꯖꯤꯛꯄꯨꯗꯤ ꯊꯤꯈꯤꯔꯣꯏ꯫ ꯃꯁꯥꯅ ꯈꯪꯅ ꯄꯨꯁꯤꯜꯂꯛꯇ꯭ꯔꯀꯥꯟꯗ ꯊꯤꯒꯦ ꯏꯆꯥꯒꯤ꯫" "ꯍꯣꯏ ꯏꯃꯥ, ꯑꯗꯨꯃꯥꯏꯅ ꯇꯧꯁꯦ꯫ ꯍꯧꯖꯤꯛ ꯍꯧꯖꯤꯛꯇꯤ ꯄꯥꯈꯪ ꯑꯣꯏꯅ ꯂꯩꯖꯈꯤꯁꯅꯨ꯫" ꯁꯣꯝꯗꯅ ꯔꯣꯖꯔꯅ ꯃꯥꯒꯤ ꯂꯣꯏꯅꯕꯤ ꯑꯣꯏꯒꯗꯧꯔꯤꯕꯤ ꯇꯥꯍꯦꯟꯕꯤꯗꯨ ꯆꯪꯂꯛꯄ ꯉꯥꯏꯔꯝꯃꯤ꯫ ꯃꯄꯥ ꯔꯥꯝꯁꯨ ꯃꯆꯥꯅ ꯅꯨꯡꯁꯤꯅ ꯄꯣꯔꯛꯂꯕ ꯃꯃꯧ ꯑꯗꯨꯒꯤ ꯑꯦꯗ꯭ꯔꯦꯁ ꯀꯩꯀꯥ ꯍꯪꯂꯝꯃꯤ꯫ ꯃꯌꯥꯝꯗꯨ ꯉꯥꯏꯍꯥꯛ ꯋꯥꯔꯤ ꯁꯥꯟꯅꯔꯁꯨ ꯔꯣꯖꯔꯗꯤ ꯃꯄꯥꯒꯤ ꯃꯃꯥꯡꯗ ꯏꯀꯥꯏꯔꯗꯨꯅ ꯃꯥꯒꯤ ꯀꯥꯗꯒꯤ ꯍꯦꯟꯗꯣꯔꯛꯇ꯭ꯔꯦ꯫ ꯇꯥꯍꯦꯟꯕꯤꯅ ꯔꯣꯖꯔꯒꯤ ꯀꯥꯗ ꯆꯪꯂꯛꯄꯗ, "ꯀꯩꯗꯧ ꯂꯩꯔꯤꯅꯣ?" "ꯕꯕꯥꯅ ꯑꯦꯗ꯭ꯔꯦꯁ ꯍꯪꯕꯅꯦ, ꯉꯥꯏꯍꯥꯛ ꯁꯨꯝ ꯋꯥꯔꯤ ꯋꯥꯇꯥꯏ ꯁꯥꯟꯅꯧꯕꯅꯦ꯫ ꯑꯗꯣ ꯑꯩꯈꯣꯏ ꯆꯦꯇꯣꯟꯒ ꯗꯗꯥꯒ ꯇꯤꯟꯅꯩ ꯈꯣꯠꯂꯤ, ꯑꯩ ꯀꯔꯤꯝꯇ ꯍꯥꯏꯖꯗ꯭ꯔꯦ꯫" "ꯍꯥꯏꯌꯨ ꯌꯥꯗ꯭ꯔꯣ? ꯑꯗꯨꯕꯨ ꯀꯩꯗꯧꯒꯦ?" ꯇꯜꯂꯦ꯫ ꯑꯩꯈꯣꯏ ꯆꯦꯒ ꯗꯥ ꯆꯦꯀꯧꯒ ꯈꯪꯅꯔꯝꯃꯤ ꯈꯪꯈꯤꯅꯤ, ꯑꯗꯨꯅ ꯇꯜꯂꯦ꯫" "ꯍꯣꯏ ꯏꯆꯦ, ꯀꯩꯁꯨ ꯈꯜꯂꯨꯔꯅꯨ, ꯃꯊꯥ ꯁꯥꯅꯕꯅꯦ꯫ ꯑꯗꯨꯏ ꯁꯔꯨꯛ ꯔꯣꯃꯥꯟꯁ ꯇꯧꯔꯁꯤ ꯂꯥꯛꯑꯣ꯫ ꯃꯇꯝꯁꯦ ꯌꯦꯡꯉꯨ, ꯅꯪꯍꯧꯔꯣꯏ꯫" ꯑꯗꯨ ꯍꯥꯏꯔꯒ ꯔꯣꯖꯔꯅ ꯇꯥꯍꯦꯟꯕꯤꯕꯨ ꯃꯅꯥꯛꯇ ꯆꯤꯡꯁꯤꯟꯈꯤ꯫